ꯍꯧꯈꯤꯕ ꯃꯥꯔꯆ 19ꯗ ꯋꯥꯔ ꯑꯒꯦꯟꯁ ꯗ꯭ꯔꯒꯀꯤ ꯃꯅꯨꯡ ꯆꯟꯅ ꯕꯤꯁꯅꯨꯄꯨꯔ CDO ꯑꯃꯗꯤ 16 ARꯅ ꯅꯝꯕꯣꯜ ꯀꯦꯟꯗ꯭ꯔꯒꯤ ꯃꯅꯨꯡ ꯆꯟꯅ ꯂꯥꯡꯄꯣꯛꯀꯤ ꯀ꯭ꯔꯣꯁꯤꯡ ꯔꯣꯗꯇ ꯌꯥꯝꯅ ꯆꯤꯡꯅꯅꯤꯡꯉꯥꯏ ꯑꯣꯏꯕ ꯃꯑꯣꯡꯗ ꯃꯥꯔꯨꯇꯤ ꯑꯃ ꯊꯧꯔꯛꯄ ꯈꯥꯝꯗꯨꯅ ꯆꯦꯛ ꯇꯧꯔꯨꯕꯗ ꯄ꯭ꯂꯥꯁꯇꯤꯛ ꯕꯦꯒ ꯑꯃꯗꯤ ꯄꯦꯀꯦꯠ 5 ꯈꯛ ꯊꯦꯡꯅꯈꯤ꯫ ꯆꯦꯛ ꯇꯧꯕꯗ ꯅꯤꯁꯥꯒꯤ ꯄꯣꯠꯂꯝꯅꯤ ꯍꯥꯏꯕꯁꯤ ꯈꯪꯂꯗꯨꯅ ꯒꯥꯔꯤꯗꯨꯗ ꯇꯣꯡꯂꯛꯄ ꯃꯤꯑꯣꯏ 2ꯒ ꯗ꯭ꯔꯥꯏꯚꯔꯒ ꯃꯤꯑꯣꯏ 3 ꯐꯥꯒꯠꯄ ꯉꯝꯈꯤ꯫ ꯄꯣꯠꯂꯝꯁꯤꯡꯗꯨ KG 5.28 ꯑꯣꯏꯈꯤ ꯑꯃꯗꯤ ꯃꯈꯥ ꯇꯥꯕ ꯋꯥꯍꯪ ꯄꯥꯎꯍꯪꯒꯤꯗꯃꯛ ꯅꯝꯕꯣꯜ PSꯇ ꯁꯤꯟꯅꯈ꯭ꯔꯦ꯫ ꯃꯥꯔꯆ 10ꯗ ꯕꯣꯂꯦꯔꯣ ꯍꯨꯔꯥꯟꯕꯅꯤ ꯍꯥꯏꯕ ꯃꯤꯑꯣꯏ 2 ꯑꯃꯁꯨ ꯕꯤꯁꯅꯨꯄꯨꯔꯒꯤ CDO ꯇꯤꯝꯅ ꯐꯥꯒꯠꯄ ꯉꯝꯈꯤ꯫ ꯇꯥꯡ 22ꯗ ꯕꯤꯁꯅꯨꯄꯨꯔ CDO ꯑꯃꯗꯤ 7ꯁꯨꯕ ARꯒꯤ ꯀꯥꯡꯕꯨ ꯑꯃꯅꯁꯨ ꯀꯨꯝꯕꯤ ꯊꯤꯡꯉꯦ ꯂꯩꯀꯥꯏ ꯂꯥꯏꯕꯨꯡ ꯃꯈꯣꯡꯗꯒꯤ RPF PLAꯒꯤ ꯀꯦꯗꯔ ꯑꯃꯁꯨ ꯃꯁꯥꯃꯛꯀꯤ ꯌꯨꯝꯗꯒꯤ ꯐꯥꯒꯠꯄ ꯉꯝꯈꯤ꯫ ꯀꯦꯗꯔ ꯑꯁꯤ ꯏꯝꯐꯥꯜꯒꯤ ꯃꯐꯝ ꯀꯌꯥꯗ ꯁꯦꯜ ꯈꯥꯏꯕꯗ ꯆꯦꯟꯅꯕ ꯃꯤꯑꯣꯏꯅꯤ꯫ ꯂꯣꯏꯅꯅ ꯍꯧꯈꯤꯕ ꯁꯣꯛ 2014ꯗꯁꯨ ꯐꯥꯔꯨꯕ ꯃꯤꯁꯛꯅꯤ ꯍꯥꯏꯔꯤ꯫ ꯍꯧꯖꯤꯛ ꯔꯥꯖ꯭ꯌꯁꯤꯗ ꯑꯉꯛꯄ ꯐꯪꯅ ꯑꯋꯥꯕ ꯃꯥꯌꯣꯛꯅꯔꯤꯕꯁꯤ ꯅꯤꯁꯥ ꯑꯃꯗꯤ ꯎ ꯋꯥ ꯀꯣꯛꯊꯣꯛꯄ ꯑꯁꯤꯅꯤ꯫ ꯃꯅꯤꯄꯨꯔꯒꯨꯝꯕ ꯆꯤꯡꯅ ꯀꯣꯏꯁꯤꯟꯕ ꯃꯐꯝ ꯑꯃꯗ ꯏꯁꯤꯡ ꯐꯪꯂꯛꯇꯕ ꯍꯥꯏꯕꯁꯤ ꯑꯉꯛꯄ ꯑꯃ ꯑꯣꯏꯅ ꯂꯧꯗꯕ ꯌꯥꯔꯛꯇ꯭ꯔꯦ꯫ ꯑꯁꯤꯒꯨꯝꯕ ꯆꯤꯡ ꯂꯩꯕꯥꯛ ꯑꯃꯗ ꯇꯨꯔꯦꯜꯁꯤꯡ ꯏꯁꯤꯡ ꯆꯦꯜꯂꯛꯇꯕ ꯍꯥꯏꯕꯁꯤ ꯌꯥꯝꯅ ꯍꯦꯟꯖꯤꯟꯅ ꯈꯟꯊꯗꯕ ꯌꯥꯗꯕ ꯑꯔꯨꯕ ꯑꯃꯅꯤ꯫ ꯃꯁꯤ ꯁꯔꯀꯥꯔꯁꯤ ꯈꯛꯇꯗ ꯊꯩꯗꯣꯛꯄ ꯌꯥꯔꯣꯏ꯫ ꯃꯤꯌꯥꯝ ꯄꯨꯝꯅꯃꯛꯀꯤ ꯋꯥꯐꯝꯁꯤꯗ ꯗꯥꯏꯇ ꯂꯧꯗꯕ ꯌꯥꯗꯕ ꯑꯃ ꯂꯥꯛꯂꯤ꯫ ꯃꯁꯤꯗ ꯄꯣꯄꯤ ꯊꯥꯅꯕꯒꯤꯗꯃꯛ ꯆꯤꯡꯒꯤ ꯃꯅꯨꯡ ꯍꯟꯖꯤꯟꯕ ꯃꯐꯝ ꯄꯥꯛꯇꯛꯅꯅ ꯂꯥꯃꯩ ꯊꯥꯕꯁꯤꯅꯤ꯫ ꯂꯥꯃꯩ ꯊꯥꯕꯅ ꯏꯀꯣꯁꯤꯁꯇꯦꯝ ꯑꯁꯤꯕꯨ ꯑꯗꯨꯛꯀꯤ ꯃꯇꯤꯛ ꯃꯥꯡ ꯇꯥꯛꯂꯤ ꯍꯥꯏꯕꯁꯤ ꯃꯤꯄꯨꯝ ꯈꯨꯗꯤꯡꯅ ꯈꯪꯅꯔꯦ꯫ ꯂꯣꯏꯅꯅ ꯄꯣꯄꯤ ꯊꯥꯖꯤꯟꯐꯝ ꯑꯣꯏꯔꯛꯂꯦ꯫ ꯌꯦꯡꯂꯨꯕꯗ ꯃꯥꯡꯖꯕꯒꯤ ꯃꯥꯡꯖꯕ ꯉꯛꯇ ꯉꯥꯏꯁꯤꯜꯂꯛꯂꯦ꯫ ꯃꯇꯥꯡꯁꯤꯗ ꯅꯤꯡꯁꯤꯡꯕ ꯌꯥꯔꯤꯕꯁꯤ ꯋꯥꯔ ꯑꯒꯦꯟꯁ ꯗ꯭ꯔꯒꯀꯤ ꯃꯥꯌꯣꯛꯇ ꯑꯆꯧꯕ ꯈꯨꯠꯄꯨ ꯑꯃ ꯂꯩꯔꯤ ꯍꯥꯏꯕꯁꯤꯃꯗꯤ ꯃꯌꯦꯛ ꯁꯦꯡꯂꯦ꯫ ꯑꯁꯤꯒꯨꯝꯕ ꯈꯨꯠꯄꯨꯁꯤꯡ ꯑꯁꯤ ꯗꯦꯁ ꯕꯤꯗ꯭ꯔꯣꯍꯤꯅꯤ ꯍꯥꯏꯔꯣꯏꯗꯕꯒꯤ ꯃꯔꯝ ꯂꯩꯇꯦ ꯍꯥꯏꯅ CTCꯅ ꯂꯧꯔꯒ ꯉꯥꯛꯄꯤꯐꯝ ꯊꯣꯛꯇꯕ ꯃꯔꯥꯟꯁꯤꯡ ꯂꯩꯔꯤꯕꯁꯤꯡ ꯍꯦꯛ ꯐꯥꯔꯕ ꯌꯥꯗꯦ ꯍꯥꯏꯕꯁꯤ ꯈꯪꯍꯟꯅꯕ ꯃꯇꯤꯛ ꯆꯥꯕ ꯍꯛꯄꯨ ꯆꯩꯔꯥꯛ ꯄꯤꯍꯟꯅꯤꯡꯉꯤ꯫ ꯍꯧꯖꯤꯛ ꯔꯥꯖ꯭ꯌꯁꯤꯒꯤ ꯄ꯭ꯔꯣꯕ꯭ꯂꯦꯝ ꯑꯣꯏꯔꯤꯕ ꯕꯔꯅꯤꯡ ꯏꯁꯨꯁꯤ ꯗ꯭ꯔꯒ ꯑꯃꯗꯤ ꯃꯍꯧꯁꯥꯒꯤ ꯈꯜꯗ ꯁꯤꯡꯅꯔꯛꯄꯁꯤꯅꯤ꯫ ꯋꯥꯐꯝꯁꯤꯗ ꯁꯔꯀꯥꯔꯅ ꯍꯛꯆꯤꯟꯅ ꯂꯧꯔꯛꯄꯁꯤꯗꯤ ꯅꯨꯡꯉꯥꯏ꯫ ꯇꯨꯡꯒꯤ ꯃꯤꯔꯣꯜꯒꯤꯗꯃꯛ ꯌꯥꯝꯅ ꯆꯨꯝꯕ ꯈꯣꯡꯊꯥꯡꯅꯤ꯫ ꯑꯃꯨꯛ ꯍꯟꯅ ꯇꯧꯗꯅꯕ ꯑꯃꯗꯤ ꯇꯧꯕ ꯐꯥꯎꯅꯔꯛꯇꯅꯕ ꯑꯍꯛꯄ ꯆꯩꯔꯥꯛ ꯑꯃꯗꯤ ꯁꯦꯝ ꯁꯥꯐꯝ ꯊꯣꯛꯂꯛꯏ꯫ ꯗ꯭ꯔꯒꯀꯤ ꯄ꯭ꯔꯣꯕ꯭ꯂꯦꯝꯗꯤ ꯂꯣꯏꯁꯤꯟꯕ ꯅꯥꯏ꯫ ꯂꯨꯔꯤꯕꯗꯤ ꯏꯟꯚꯥꯏꯔꯟꯃꯦꯟꯗꯤ ꯂꯣꯏꯕ ꯅꯥꯏꯔꯣꯏꯗꯕ ꯄ꯭ꯔꯣꯁꯦꯁ ꯑꯣꯏꯕꯅꯤꯅ ꯇꯨꯡꯒꯤ ꯑꯁꯥꯟꯕ ꯃꯤꯠꯌꯦꯡ ꯑꯃ ꯆꯪꯂꯤ꯫ ꯍꯧꯈꯤꯕ ꯇꯥꯡ 16ꯗ ꯋꯥꯔꯜ ꯋꯥꯇꯔ ꯗꯦ ꯕꯥꯡꯒꯣꯟ ꯀꯣꯂꯦꯖ ꯅꯤꯡꯊꯧꯈꯣꯡ ꯑꯃꯗꯤ ꯒꯣꯖꯦꯟꯗ꯭ꯔ ꯇ꯭ꯔꯁꯠ ꯑꯅꯤꯅ ꯁꯤꯟꯗꯨꯅ ꯅꯤꯡꯊꯧꯈꯣꯡꯗ ꯄꯥꯂꯟ ꯇꯧꯈꯤ꯫ ꯄꯥꯂꯟꯒꯤ ꯁꯔꯨꯛ ꯑꯣꯏꯅ ꯀꯣꯂꯦꯖ ꯑꯁꯤꯒꯤ ꯃꯍꯩꯔꯣꯏꯁꯤꯡꯅ ꯅꯤꯡꯊꯧꯈꯣꯡ ꯑꯃꯗꯤ ꯃꯁꯤꯒꯤ ꯑꯀꯣꯏꯕꯗ ꯋꯥꯇꯔ ꯕꯣꯗꯤꯁꯤꯡ ꯁꯦꯝꯄꯜ ꯂꯧꯗꯨꯅ ꯏꯁꯤꯡꯒꯤ ꯀ꯭ꯋꯥꯂꯤꯇꯤ ꯆꯥꯡꯌꯦꯡ ꯇꯧꯈꯤ꯫ ꯃꯁꯤ ꯑꯅꯧꯕ ꯃꯑꯣꯡꯒꯤ ꯃꯍꯩꯔꯣꯏꯁꯤꯡꯒꯤ ꯐꯤꯜ ꯋꯥꯔꯛꯅꯤ꯫ ꯄ꯭ꯔꯤꯟꯁꯤꯄꯥꯜ ꯀꯣꯂꯦꯖꯁꯤꯒꯤ ꯑꯣꯏꯔꯤꯕ RK ꯕ꯭ꯔꯤꯖꯤꯠꯀꯤ ꯂꯝꯖꯤꯡ ꯂꯝꯇꯥꯛ ꯑꯗꯨꯝ ꯆꯠꯅꯕ ꯌꯥꯏꯅꯤꯡꯉꯤ꯫ ꯊꯧꯔꯝꯗꯨꯗ ꯑꯊꯣꯏꯕ ꯃꯤꯊꯨꯂꯦꯟ ꯑꯣꯏꯈꯤꯕ ꯁ꯭ꯔꯤ ꯒꯣꯕꯤꯟꯗꯥꯁ ꯀꯣꯟꯊꯧꯖꯝ ꯃꯤꯅꯤꯁꯇꯔ ꯌꯥꯁ ꯑꯃꯗꯤ PWDꯅ ꯑꯁꯨꯝꯅ ꯍꯥꯏꯈꯤ꯫ ꯍꯧꯈꯤꯕ ꯃꯥꯔꯆ 17ꯗ ꯂꯩꯁꯦꯝꯕ ꯁꯅꯥꯖꯥꯎꯕ MP ꯔꯥꯖ꯭ꯌ ꯁꯚꯥꯅ ꯂꯣꯛꯇꯥꯛ ꯑꯃꯗꯤ ꯀꯩꯕꯨꯜ ꯂꯝꯖꯥꯎ ꯅꯦꯁꯅꯦꯜ ꯄꯥꯔꯛꯀꯤ ꯃꯇꯥꯡꯗ ꯄꯥꯔꯂꯤꯌꯥꯃꯦꯟꯠꯇ ꯍꯧꯈꯤꯕ ꯆꯍꯤꯒꯤ ꯗꯤꯁꯦꯝꯕꯔ 17ꯗ ꯄꯨꯈꯠꯈꯤꯕ ꯋꯥꯐꯝ ꯀꯦꯟꯗ꯭ꯔꯒꯤ ꯏꯟꯚꯥꯏꯔꯟꯃꯦꯟꯠ ꯐꯣꯔꯦꯁꯠ ꯑꯃꯗꯤ ꯀ꯭ꯂꯥꯏꯃꯦꯠ ꯆꯦꯟꯖꯒꯤ ꯃꯟꯇ꯭ꯔꯤ ꯚꯨꯄꯦꯟꯗ꯭ꯔ ꯌꯥꯗꯕꯅ ꯑꯩꯕꯨ ꯆꯦꯔꯣꯜ ꯄꯤꯗꯨꯅ ꯈꯪꯍꯜꯂꯛꯂꯦ ꯍꯥꯏꯕꯁꯤꯃꯗꯤ ꯅꯨꯡꯉꯥꯏꯕ ꯄꯥꯎꯅꯤ꯫ ꯑꯃꯁꯨꯡ ꯇꯦꯛꯅꯤꯀꯦꯜ ꯑꯃꯗꯤ ꯐꯥꯏꯅꯥꯟꯁꯤꯌꯦꯜ ꯁꯄꯣꯔꯠ ꯀꯦꯟꯗ꯭ꯔ ꯁꯔꯀꯥꯔꯒꯤꯅꯤ ꯑꯇꯩꯗꯤ ꯔꯥꯖ꯭ꯌ ꯁꯔꯀꯥꯔꯒꯤꯅꯤ꯫ ꯅꯨꯡꯉꯥꯏ ꯇꯥꯕꯗ ꯑꯁꯤꯒꯨꯝꯕ ꯋꯥꯀꯠꯁꯤꯡ ꯑꯁꯤ ꯃꯔꯛ ꯃꯔꯛꯇ ꯑꯩꯈꯣꯏꯒꯤ ꯂꯩꯔꯤꯕ MPꯁꯤꯡꯅꯁꯨ ꯃꯅꯤꯄꯨꯔꯒꯤ ꯏꯁꯨꯁꯤꯡ ꯄꯥꯔꯂꯤꯌꯥꯃꯦꯟꯠꯇ ꯄꯨꯈꯠꯍꯟꯅꯤꯡꯉꯤ꯫